ꯒꯥꯏꯁ꯫ ꯅꯧꯅ ꯆꯦꯅꯦꯜ ꯑꯃ ꯍꯥꯡꯖꯒꯦꯅ꯫ ꯏꯟꯇ꯭ꯔꯣꯗꯛꯁꯟꯁꯦ ꯀꯃꯥꯏꯅ ꯍꯧꯗꯣꯏꯅꯣ ꯈꯪꯗꯕ ꯏꯀꯥꯏꯕꯅ ꯉꯝꯅ ꯂꯩꯔꯦ꯫ ꯃꯌꯥꯝ ꯍꯥꯡꯕ ꯃꯇꯝꯗ ꯁꯞꯄꯣꯔꯠ ꯇꯧꯕꯤꯌꯨ꯫ ꯍꯣꯏꯁꯦ ꯍꯥꯏꯔꯤ꯫ ꯈꯔꯅꯤ ꯂꯩꯃꯤꯟꯅꯔꯕꯅꯤꯅ ꯅꯨꯡꯉꯥꯏꯇꯦꯀꯣ꯫ ꯑꯁꯦꯡꯕꯅꯤꯅꯦ꯫ ꯂꯩꯍꯧꯗꯣꯔꯤꯁꯦ ꯅꯨꯡꯉꯥꯏꯇꯦ꯫ ꯑꯁꯦꯡꯕꯩꯔꯥ? ꯆꯠꯅꯕꯒꯤ ꯔꯦꯗꯤ ꯑꯣꯏꯅ ꯊꯣꯛꯂꯛꯑꯦ ꯃꯌꯥꯝ꯫ ꯉꯁꯤꯗꯤ ꯏꯆꯟꯅꯨꯄꯤ ꯊꯤꯟꯕꯤꯗꯣꯔꯤ꯫ ꯀꯅꯥ ꯂꯩꯒꯦ ꯌꯨꯝꯗ? أنا في أنكل. ꯂꯥ꯫ ꯊꯣꯔꯛꯑꯦ꯫ ꯑꯗꯨꯃꯥꯏꯅ ꯆꯤꯡꯒꯅꯨ, ꯅꯨꯡ ꯃꯔꯛꯇ꯫ ꯑꯗꯨꯃꯥꯏꯅ ꯆꯤꯡꯒꯅꯨ꯫ ꯄꯤꯇꯨ ꯕꯥꯏ-ꯕꯥꯏ ꯇꯧ꯫ ꯃꯥꯗꯤ, ꯑꯩꯈꯣꯏ ꯏꯆꯟꯅꯨꯄꯤꯗꯤ ꯌꯥꯝ ꯁ꯭ꯇꯦꯁꯟꯐꯥꯎ ꯊꯤꯜꯂꯔꯣꯏꯕ꯫ ꯃꯥꯒ ꯑꯃꯨꯛ, ꯑꯩꯈꯣꯏ, ꯃꯥ ꯑꯃꯨꯛ ꯍꯌꯦꯡꯁꯦ ꯃꯄꯥꯟꯗ ꯊꯣꯛꯀꯗꯕ ꯂꯩꯕ, ꯃꯥꯒꯤ ꯁ꯭ꯄꯣꯔꯠꯁꯀꯤ ꯁꯥꯟꯅꯕꯒꯤ꯫ ꯑꯗꯨꯗꯨꯒꯤ ꯃꯥ ꯆꯠꯄ ꯉꯝꯃꯔꯣꯏ꯫ ꯍꯥꯏꯗꯤ ꯃꯥꯁꯨ ꯂꯣꯏꯁꯤꯟꯒꯗꯕ ꯂꯩꯌꯦꯕꯀꯣ, ꯄꯦꯀꯤꯡ ꯀꯩꯀꯥ ꯇꯧꯒꯗꯕ꯫ ꯑꯗꯨꯗꯨꯅ ꯑꯩꯈꯣꯏꯗꯣ ꯊꯤꯟꯕ ꯆꯠꯄ ꯉꯝꯃꯔꯣꯏꯕ, ꯃꯥꯗꯣ ꯌꯥꯝ ꯊꯦꯡꯉꯅꯦꯕꯀꯣ, ꯍꯥꯏꯗꯤ ꯑꯃꯨꯛ ꯋꯥꯔꯅꯦꯅ꯫ ꯑꯗꯩ ꯍꯌꯦꯡꯁꯨ ꯉꯟꯇꯥ ꯄꯨꯡ 4ꯒꯤ ꯑꯃꯨꯛ ꯃꯥꯁꯨ ꯇ꯭ꯔꯦꯟ ꯂꯩꯌꯦꯕꯀꯣ꯫ ꯑꯗꯨꯗꯒꯤ ꯃꯌꯥꯝ, ꯈꯔꯅꯤ ꯂꯩꯃꯤꯟꯅꯔꯕꯅꯤꯅ ꯅꯨꯡꯉꯥꯏꯇꯦꯀꯣ꯫ ꯑꯁꯦꯡꯕꯅꯤꯅꯦ꯫ ꯂꯩꯍꯧꯗꯣꯔꯤꯁꯦ ꯅꯨꯡꯉꯥꯏꯇꯦ꯫ ꯑꯁꯦꯡꯕꯩꯔꯥ? ꯑꯗꯣ ꯃꯌꯥꯝ, ꯄꯤꯇꯨꯁꯦ ꯕꯥꯏ-ꯕꯥꯏ ꯇꯧꯔꯣ꯫ ꯕꯥꯏ-ꯕꯥꯏ꯫ ꯉꯁꯤꯗꯤ ꯄꯨꯂꯤꯁ ꯃꯥꯜꯂꯦ꯫ ꯉꯁꯤꯗꯤ ꯃꯣꯏ ꯃꯄꯨꯅ ꯃꯥꯁꯦ ꯄꯨꯂꯤꯁ ꯃꯥꯜꯂꯦ ꯍꯥꯏ, ꯃꯥꯒꯤ ꯇ꯭ꯔꯦꯛ ꯁꯨꯁꯦ ꯉꯁꯤ ꯃꯣꯏ ꯍꯌꯦꯡ ꯆꯠꯀꯗꯕ ꯂꯩꯕꯒꯤ ꯄꯤꯔꯛꯏꯅꯦꯕꯀꯣ꯫ ꯑꯗꯨꯗꯨꯒꯤ ꯃꯥ ꯁꯦꯠ ꯆꯠꯄꯗꯣ ꯉꯁꯤꯗꯤ ꯄꯨꯂꯤꯁ ꯃꯥꯜꯂꯦꯅ꯫ ꯑꯩꯅꯁꯨ ꯍꯥꯏꯕ, "ꯄꯤꯇꯨ, ꯅꯪꯁꯦ ꯄꯨꯂꯤꯁꯀ ꯃꯥꯟꯁꯤꯜꯂꯛꯇ꯭ꯔꯦ" ꯑꯅ꯫ ꯑꯗꯨꯅꯤ ꯃꯝꯃꯦ ꯂꯝꯕꯤꯁꯦ, ꯁꯥꯏꯠꯇ ꯃꯝꯕꯁꯨ ꯂꯥꯛꯑꯦ꯫ ꯂꯥꯏꯠ ꯊꯥꯟꯕꯨꯗꯤ ꯊꯥꯜꯂꯦꯕ꯫ ꯑꯗꯣ ꯑꯃꯨꯛ ꯃꯝꯃꯦ꯫ ꯉꯥꯜꯂꯦ ꯑꯃꯨꯛ꯫ ꯑꯗꯨꯅꯤ ꯃꯌꯥꯝ, ꯁ꯭ꯋꯥꯏꯁꯤꯗ ꯑꯩꯒꯤ ꯚꯤꯗꯤꯑꯣꯁꯦ ꯂꯣꯏꯁꯤꯟꯖꯔꯒꯦ꯫ ꯑꯗꯨꯝ ꯃꯊꯪꯗ ꯑꯗꯨꯝ ꯆꯠꯂꯒ ꯑꯃꯨꯛ ꯌꯨꯝꯗ ꯆꯠꯄꯒꯤ ꯈꯣꯠꯄꯒꯤ ꯌꯥꯔꯒꯗꯤ ꯁꯨꯝ ꯍꯥꯄꯛꯀꯦ, ꯌꯥꯗ꯭ꯔꯒꯗꯤꯀꯣ ꯖꯔꯅꯤ ꯅꯨꯡꯗꯥꯡꯒꯤ ꯇ꯭ꯔꯦꯟꯅꯤꯅ ꯇꯨꯝꯈ꯭ꯔꯗꯤ ꯑꯃꯨꯛ ꯐꯔꯛ ꯇꯥꯏꯗꯅꯀꯣ꯫ ꯑꯗꯣ ꯑꯩꯁꯦ ꯇꯨꯝꯗꯤ ꯇꯨꯝꯒꯟꯗꯦꯕꯀꯣ, ꯍꯥꯏꯗꯤ ꯑꯩ ꯇꯨꯝꯕ ꯃꯔꯩꯗꯤ ꯌꯥꯝ ꯐꯩ, ꯑꯗꯨ ꯑꯣꯏꯔꯒꯁꯨ ꯑꯩ ꯖꯔꯅꯤ ꯆꯠꯄꯗꯗꯤ ꯑꯩꯁꯦ ꯇꯨꯝꯒꯟꯗꯦ, ꯇꯨꯝꯕ ꯌꯥꯗꯦꯕ꯫ ꯑꯗꯨꯅ ꯑꯩ ꯇꯨꯝꯗꯤ ꯇꯨꯝꯃꯣꯏ, ꯑꯗꯨꯝ ꯐꯣꯟ ꯃꯦꯠꯇꯅ ꯂꯩꯗꯣꯏꯅꯤ꯫ ꯑꯗ ꯃꯈꯥ ꯇꯥꯅ ꯁꯨꯝ ꯌꯦꯡꯃꯤꯟꯅꯁꯤ꯫ ꯕꯦꯒꯀꯁꯦ ꯊꯥꯡꯒꯠꯇꯅ꯫ ꯃꯃꯥꯡꯗ ꯇꯣꯡꯁꯤ, ꯃꯃꯥꯡꯗ꯫ ꯕꯥꯏ ꯕꯥꯏ꯫ ꯆꯠꯂꯣ, ꯆꯠꯂꯣ, ꯐꯖꯅ ꯆꯠꯂꯣ ꯍꯌꯦꯡ꯫ ꯕꯥꯏ ꯕꯥꯏ꯫ ꯒꯨꯗ ꯂꯛ꯫ ꯕꯥꯏ ꯕꯥꯏ꯫ ꯂꯩꯍꯧꯔꯣ꯫ Hello. Hello guys. Hello guys. ꯍꯥꯏ, ꯂꯥꯎ꯫ ꯑꯩꯈꯣꯏ ꯄꯥꯔꯇꯤꯁꯦ꯫ ꯍꯥꯏ꯫ Hello guys. Hello. ꯂꯥꯎ, ꯃꯆꯟꯁꯨ ꯂꯥꯎ꯫ Hello, hello, hello. Hello. ꯑꯣꯏ, ꯑꯣꯏ, ꯌꯥꯔꯣꯏ, ꯌꯥꯔꯣꯏ꯫ ꯌꯥꯔꯣꯏ꯫ ꯑꯣꯏ꯫ ꯃꯌꯥꯝ, ꯉꯁꯤꯗꯣ ꯑꯩ ꯏꯆꯟꯅꯨꯄꯤꯒꯤꯗ ꯑꯃꯨꯛ ꯊꯨꯡꯉꯔꯦꯕꯀꯣ꯫ ꯅꯠꯇ꯭ꯔꯥ? आज हम लोग यहाँ पे आए हैं ना? ꯑꯗꯣ ꯃꯌꯥꯝ, ꯃꯣꯏꯁꯦ ꯕ꯭ꯔꯦꯛꯐꯥꯁ ꯆꯥꯗꯣꯔꯤ꯫ तुम लोग क्या खाने वाले हो? पूरी और बादाम का चटनी। फिर पूरी, सब्जी। जो भी। क्या सब्जी? जो भी। ꯑꯗꯨ ꯃꯌꯥꯝ, ꯑꯩꯗꯣ ꯉꯁꯤ ꯏꯆꯟꯅꯨꯄꯤꯗ ꯊꯨꯡꯉꯔꯦꯕꯀꯣ꯫ ꯑꯃꯨꯛ ꯍꯣꯔꯦꯟ ꯑꯃꯨꯛ ꯑꯩꯈꯣꯏ ꯅꯨꯄꯥ ꯊꯕꯛ ꯆꯠꯇꯣꯏꯕ, ꯑꯗꯣ ꯃꯥ ꯆꯠꯈ꯭ꯔꯒ ꯍꯜꯂꯛꯑꯒ ꯍꯟꯃꯤꯟꯅꯗꯣꯏꯅꯦꯕ ꯌꯨꯝꯗ꯫ ꯑꯗꯣ ꯑꯩꯒꯤ ꯏꯟꯇ꯭ꯔꯣꯗꯛꯁꯟꯁꯦ, ꯑꯩꯈꯣꯏ ꯏꯆꯟꯅꯨꯄꯤꯁꯦ ꯂꯩ꯫ ꯑꯩ ꯑꯗꯨꯗꯩꯗꯤ, ꯀꯩ ꯍꯥꯏ, ꯄꯨꯊꯤ ꯃꯔꯨꯝ ꯆꯪꯕꯅꯦꯕꯀꯣ, ꯑꯩꯈꯣꯏ ꯏꯆꯟꯅꯨꯄꯤꯅ ꯊꯣꯡꯉꯝꯕꯁꯦ ꯌꯣꯡꯆꯥꯛꯀ ꯇꯧꯔꯒ꯫ ꯑꯗꯨꯗꯩꯗꯤ ꯁꯤꯗꯅ ꯎꯇꯤ, ꯑꯗꯣ ꯁꯤꯗꯅ ꯑꯃꯦꯠꯄꯤ, ꯑꯗꯣ ꯉꯥ ꯃꯣꯔꯣꯛ, ꯍꯥꯏꯗꯤ ꯇꯤꯜꯍꯧꯒ ꯃꯣꯔꯣꯛ ꯀꯪꯕ ꯇꯧꯔꯒ ꯁꯤ ꯄꯥꯄꯔ ꯆꯥꯕ ꯂꯣꯏꯁꯤꯜꯂꯦ꯫ ꯁꯤꯗꯅ ꯆꯠꯅꯤꯅꯤꯀꯣ, ꯕꯗꯥꯝ ꯆꯠꯅꯤ ꯑꯣꯏꯔꯝꯃꯤꯅꯦ꯫ ꯑꯗꯣ ꯑꯩꯈꯣꯏ ꯍꯁꯕꯦꯟꯗꯤ ꯆꯥꯅ ꯊꯧꯒꯠꯈ꯭ꯔꯦ, ꯑꯩꯅ ꯂꯣꯏꯁꯤꯜꯂꯒ ꯄꯣꯠꯂꯣꯏ ꯈꯣꯝꯃꯤꯅꯦ ꯃꯌꯥꯝ꯫ ꯆꯥꯔꯣ, ꯆꯥꯔꯣ, ꯆꯥꯔꯣ꯫ ꯕꯥ, ꯏꯀꯥꯏꯈ꯭ꯔꯦ꯫ ꯁꯨꯔꯦꯕꯣ꯫ ꯆꯥꯔꯣ, ꯆꯥꯔꯣ꯫ ꯑꯩ ꯍꯥꯏꯕ ꯇꯜꯂꯦ꯫ ꯃꯣꯏꯁꯦ ꯂꯣꯏ ꯈꯥꯂꯤ ꯑꯣꯏꯈ꯭ꯔꯦ, ꯅꯠꯇ꯭ꯔꯗꯤ ꯐꯥꯔꯁꯇꯒꯤ ꯍꯥꯏꯒꯦ꯫ ꯑꯩꯅ ꯍꯣꯔꯦꯟ ꯍꯧꯒꯠꯇ꯭ꯔꯤ꯫ ꯂꯥꯁꯇ ꯄꯣꯂꯣꯏ ꯀꯣꯠꯄꯁꯦ ꯅꯕꯥꯅꯤꯒꯤ ꯑꯣꯏ ꯇꯥꯍꯧꯔꯦ꯫ ꯍꯥꯎꯕ꯭ꯔꯥ? ꯍꯥꯎꯋꯦ꯫ ꯆꯥꯔꯣ, ꯆꯥꯔꯣ꯫ ꯅꯪ ꯄ꯭ꯔꯦꯛꯇꯤꯁ ꯇꯧꯅꯦ꯫ ꯑꯩꯁꯨ ꯅꯦꯛꯁ ꯂꯣꯏꯔꯒꯀꯣ꯫ ꯀꯃꯥꯏ ꯀꯃꯥꯏ ꯁꯦꯝꯒꯦ꯫ ꯑꯗꯤ, ꯈꯔ ꯉꯥꯡꯉꯛꯑꯣꯕ ꯁꯤꯗ꯫ ꯑꯣ, ꯌꯨꯇꯨꯕ ꯅꯧꯅ ꯍꯥꯡꯗꯣꯔꯛꯇ꯫ ꯅꯧꯅ ꯆꯦꯅꯦꯜ ꯑꯃ ꯍꯥꯡꯖꯒꯦꯅ꯫ ꯏꯟꯇ꯭ꯔꯣꯗꯛꯁꯟꯁꯦ ꯀꯃꯥꯏꯅ ꯍꯧꯗꯣꯏꯅꯣ ꯈꯪꯗꯕ ꯏꯀꯥꯏꯕꯅ ꯃꯨꯟꯅ ꯂꯩꯔꯦ꯫ ꯃꯌꯥꯝ ꯍꯥꯡꯕ ꯃꯇꯝꯗ ꯁꯞꯄꯣꯔꯠ ꯇꯧꯕꯤꯌꯨ꯫ ꯍꯣꯏꯇꯦ ꯍꯥꯏꯔꯤ꯫ ꯁꯣꯏꯔꯝꯗꯤ ꯍꯥꯡꯉꯅꯤ꯫ ꯁꯤꯅ ꯕꯦꯔꯥꯈꯥꯜꯒꯤ ꯑꯣꯏꯅ ꯑꯞꯗꯦꯠ ꯎꯠꯂꯛꯀꯗꯕ꯫ ꯕꯦꯔꯥꯈꯥꯜꯒꯤꯁꯨ ꯎꯠꯂꯔꯣꯏ꯫ ꯀꯩꯒꯤ? ꯒꯨꯋꯥꯍꯥꯇꯤꯒꯤ ꯑꯣꯏꯅ ꯎꯠꯂꯅꯤ꯫ ꯑꯗꯩꯗꯤ ꯇꯨꯔ ꯆꯠꯄ ꯑꯃ ꯑꯃ ꯆꯠꯄꯀꯣ꯫ ꯃꯨꯛꯕꯥꯡ ꯈꯜꯂꯤꯁꯦ꯫ ꯑꯗꯨꯒꯨꯝꯕ ꯇꯧꯒꯦꯅ꯫ ꯑꯗꯨꯒꯨꯝꯕ ꯇꯧꯒꯦꯅ꯫ ꯖꯥꯏ, ꯖꯥꯏ꯫ ꯖꯥꯏ, ꯖꯥꯏ꯫ ꯍꯥꯡꯉꯛꯑꯣ꯫ ꯑꯩꯁꯨ ꯁꯞꯄꯣꯔꯠ ꯇꯧꯔꯛꯀꯦ꯫ ꯍꯣꯏ꯫ ꯇꯧꯅꯨꯅꯦ, ꯁꯤ ꯉꯥꯁꯦ꯫ ꯍꯣꯏ꯫ ꯆꯥꯎ, ꯆꯥꯎ, ꯆꯥꯎ꯫ ꯍꯣꯏ, ꯏꯁꯤꯡ ꯕꯣꯇꯜ ꯑꯇ ꯍꯥꯞꯆꯜꯂꯤ꯫ ꯃꯥꯛ ꯑꯃ ꯆꯥꯔꯦ, ꯕꯣꯇꯜ ꯑꯃ ꯆꯦꯠ ꯑꯃ ꯍꯥꯞꯄꯦ꯫ ꯍꯥꯏ꯫ ꯍꯥꯏ꯫ ꯍꯥꯏꯒꯨꯝꯅ ꯃꯥꯏ ꯃꯁꯝꯁꯦ ꯌꯥꯝ ꯄꯥꯔꯤꯔꯥ ꯅꯠꯇ꯭ꯔꯒ ꯇꯣꯉꯥꯟ ꯇꯣꯉꯥꯟꯅ ꯍꯧꯋꯤꯔꯥ, ꯃꯀꯨꯞ ꯀꯩꯅꯣꯝꯃ ꯒꯦꯞ ꯑꯃ ꯊꯥꯗꯣꯛꯑ ꯍꯧꯕ ꯑꯗꯨꯃꯥꯏꯅ ꯇꯧꯋꯤ ꯅꯠꯇ꯭ꯔꯥ? ꯃꯥꯒꯤ ꯃꯁꯝꯁꯦꯀꯣ, ꯑꯩꯈꯣꯏꯒꯤ ꯐꯖꯅ ꯍꯧꯗꯕ ꯍꯥꯏꯇꯥꯔꯦ꯫ ꯃꯥꯒꯤꯁꯨ ꯑꯣꯏꯕ ꯄ꯭ꯂꯁ ꯁꯝꯁꯦ ꯌꯥꯝ ꯀꯨꯞꯄꯀꯣ, ꯄꯥꯕ ꯁꯝꯁꯦ꯫ ꯁꯝꯁꯦ ꯄꯧꯗꯕ, ꯄꯧꯔꯗꯤ ꯈꯤꯇꯪꯀꯣ ꯃꯃꯜ ꯐꯖꯒꯗꯕ꯫ ꯏꯆꯟ, ꯍꯥꯎꯕ꯭ꯔꯣ? ꯍꯥꯎꯕ꯭ꯔꯣ? ꯏꯆꯟ, ꯇꯟꯁꯦ ꯑꯣꯠꯂꯨꯁꯦ, ꯆꯨꯝꯃꯤꯗ꯫ ꯇꯟ ꯎꯠꯂꯣ꯫ ꯇꯟ ꯍꯥꯎꯏ-ꯅ ꯎꯠꯂꯣ꯫ ꯑꯗꯨ ꯏꯁꯤꯡ ꯍꯥꯞꯆꯜꯂꯣꯕ꯫ ꯏꯁꯤꯡꯗ ꯈꯔ ꯍꯥꯞꯆꯜꯂꯦ꯫ ꯌꯥꯝ ꯍꯥꯞꯄ ꯌꯥꯗꯦ, ꯈꯇꯪ ꯈꯇꯪ꯫ ꯑꯗꯩ ꯑꯃꯨꯛ ꯆꯥꯔꯦ꯫ ꯑꯗꯨꯅ ꯇꯧꯔꯤꯁꯦ꯫ ꯍꯥꯎꯕ꯭ꯔꯣ? ꯍꯥꯎꯋꯦ꯫ ꯃꯌꯥꯝꯕ ꯃꯥꯜꯂꯤ ꯁꯤꯅ ꯄꯨꯔꯥ꯫ ꯆꯥꯔꯣ, ꯆꯥꯔꯣ, ꯃꯣꯏ ꯃꯊꯦꯜꯁꯦ, ꯃꯣꯏꯁꯦ ꯇꯟ ꯕꯟꯗ꯭ꯔꯥꯅꯤ꯫ ꯁꯣꯔꯤ, ꯇꯟ ꯄꯥꯔꯇꯤ, ꯇꯟ ꯕ꯭ꯔꯦꯛꯐꯥꯁ ꯄꯥꯔꯇꯤ꯫ ꯑꯃꯁꯨ ꯊꯥꯡꯉꯦ, ꯑꯃꯁꯨ ꯊꯥꯡꯉꯦ꯫ ꯑꯩ ꯂꯣꯏꯅ ꯀꯥꯞꯄꯛꯀꯦ ꯇꯧꯕꯁꯦ ꯃꯣꯏ ꯆꯥꯕꯗ ꯂꯣꯏꯁꯤꯜꯂꯝꯃꯦ꯫ ꯃꯣꯏꯁꯦ ꯎꯇꯤ ꯑꯃ, ꯑꯗꯩꯗꯤ ꯀꯕꯨꯂꯤ ꯆꯅꯥꯔ ꯊꯣꯡꯕ ꯑꯃ ꯀꯣ, ꯑꯗꯩꯗꯤ ꯕꯗꯥꯝ ꯆꯠꯅꯤ ꯑꯃ, ꯇꯤꯜꯍꯧ ꯃꯣꯔꯣꯛ ꯇꯧꯔꯒ꯫ ꯃꯣꯏꯁꯦ ꯌꯥꯝ ꯌꯥꯡꯅ ꯁꯨꯖꯟꯈ꯭ꯔꯦ꯫ ꯑꯩꯁꯦ, ꯑꯩ ꯌꯥꯝꯗꯤ ꯀꯨꯏꯅ ꯂꯥꯛꯇꯕꯅꯤꯅ꯫ ꯑꯗꯨꯁꯨ ꯊꯣꯛꯂꯛꯄꯗ ꯄꯣꯠꯁꯦ ꯏꯍꯥꯡ ꯍꯥꯡꯅ ꯂꯩꯔꯝꯕ꯫ ꯆꯥꯕꯗ ꯂꯣꯏ, ꯇꯟꯗ ꯂꯣꯏꯅ ꯌꯥꯡꯕ ꯄꯥꯔꯇꯤꯅꯤ꯫ ꯁꯨꯖꯟꯕ ꯌꯥꯡꯕ꯫ ꯑꯩꯒ ꯆꯥꯔꯗꯤ ꯑꯗꯨꯝ ꯆꯥꯕ ꯃꯤ꯫ ꯑꯩꯅ ꯇꯞꯄ꯫ ꯉꯔꯥꯡꯅꯦ ꯈꯪꯕ꯭ꯔꯥ? ꯖꯨꯗ ꯀꯣꯏ ꯆꯪꯉꯒꯅꯦ, ꯚꯤꯗꯤꯑꯣ ꯀꯥꯞꯈꯠꯂꯒ ꯑꯩ ꯃꯣꯕꯥꯏꯜ ꯁ꯭ꯄꯦꯁ ꯂꯣꯏꯊꯣꯛꯈꯤꯕ ꯋꯥꯅꯤ꯫ ꯑꯗꯩ ꯐꯝꯃꯒꯅꯦ ꯐꯖꯅ ꯀꯛꯊꯠꯂꯦ, ꯅꯪ ꯀꯛꯊꯠꯄ ꯆꯥꯕ꯫ ꯀꯛꯊꯠꯂꯒ ꯑꯗꯩ ꯑꯃꯨꯛꯀ ꯑꯃꯨꯛ ꯀꯥꯞꯄꯤꯅꯦ꯫ ꯑꯗꯨ ꯀꯛꯊꯠꯄꯗ ꯕꯦꯇ꯭ꯔꯤ ꯍꯥꯏꯕ ꯑꯃ꯫ ꯇꯟ ꯆꯦꯟꯅꯔꯤ꯫ ꯕꯥꯕꯨꯁꯅꯥ ꯆꯥꯗ꯭ꯔꯤꯕꯣ? ꯃꯈꯥꯏ ꯆꯥꯗ꯭ꯔꯤꯕꯣ? ꯑꯣ, ꯅꯪ ꯁꯨꯖꯜꯂꯛꯑꯣ ꯍꯧꯖꯤꯛ, ꯅꯪꯒꯤ ꯁꯨꯖꯟꯕ ꯑꯃꯨꯛ ꯌꯦꯡꯒꯦ꯫ ꯕꯥꯕꯨꯁꯅꯥ ꯆꯥꯔꯣ꯫ ꯑꯥꯏꯗꯤ꯫ ꯑꯥꯏꯗꯤ ꯃꯤꯁ꯫ ꯍꯣꯏ, ꯀꯔꯤ? ꯑꯥꯏꯗꯤ ꯃꯤꯁ꯫ ꯂꯣꯏꯁꯟꯈꯔꯦ꯫ What is your name? My name is Keshav Singha. What is your father name? My father name is Kishan Chandra Singha. What is your mother name? What is your mother name? What? Your mother name? Mother, mother. My mother name is Lakshmi Singha. What class do you read in? KG 2. KG 2. ꯑꯇꯩꯗꯤ ꯀꯔꯤ? What is the sister name? My sister name is Harshita. ꯍꯔꯁꯤꯇꯥ꯫ ꯏꯆꯟꯅꯨꯄꯤꯒ ꯗꯥꯏꯅꯤꯡ ꯇꯦꯕꯜꯗ ꯂꯣꯏ ꯂꯩꯍꯧꯕꯅꯤ꯫ ꯏꯆꯟꯅꯨꯄꯤꯒ ꯏꯄꯥꯝꯗ ꯉꯥꯏꯍꯥꯛ ꯆꯠꯂꯨꯒꯦ꯫ ꯑꯩꯈꯣꯏ ꯏꯆꯟꯅꯨꯄꯤ ꯁꯤꯗ ꯂꯩꯔꯦ꯫ ꯁꯤꯗ ꯂꯩꯔꯦ꯫ ꯀ꯭ꯂꯥꯁ ꯆꯠꯇꯣꯏꯅꯤꯀꯣ꯫ ꯆꯠꯂꯨꯒꯦ꯫ ꯑꯗꯨꯒ ꯑꯁꯤꯗ ꯑꯩꯈꯣꯏ ꯃꯃꯥꯅ ꯉꯥꯁꯤꯡ ꯑꯃ ꯊꯣꯡꯉꯦ, ꯑꯗꯨꯒ ꯌꯣꯡꯆꯥꯛꯀ ꯑꯥꯂꯨꯒ ꯑꯃ ꯏꯔꯣꯜꯂꯦ, ꯃꯔꯤꯟꯈꯥ ꯑꯃ ꯉꯧꯋꯦꯕꯀꯣ, ꯑꯗꯨꯗꯤ ꯑꯩꯅ ꯚꯤꯗꯤꯑꯣꯗꯣ ꯀꯥꯞꯍꯧꯗ꯭ꯔꯦ꯫ ꯑꯗꯣ ꯑꯩꯈꯣꯏꯁꯨ ꯑꯞꯇꯥ ꯂꯥꯛꯄꯅꯤꯅ ꯒ꯭ꯌꯥꯟ ꯃꯦꯟ ꯑꯃ ꯏꯇꯥ ꯇꯥꯗ꯭ꯔꯦꯕꯀꯣ꯫ ꯑꯗꯨꯝ ꯌꯨꯝꯁꯨ ꯍꯟꯒꯗꯕ ꯂꯩꯕꯅꯤꯅ ꯀꯨꯏꯅꯁꯨ ꯐꯝꯃꯛꯇ꯭ꯔꯦ꯫ ꯁꯛ ꯑꯃꯅꯤꯀꯣ꯫ ꯆꯥꯛ ꯇꯣꯛꯂꯛꯄꯒꯤ ꯀꯩꯅꯣꯝ ꯇꯧꯔꯦ ꯃꯆꯤꯟꯒꯁꯦ꯫ ꯆꯤꯟꯖꯨꯄꯥ ꯆꯥꯔꯦ꯫ ꯃꯣꯏꯒꯤ ꯄꯨꯈ꯭ꯔꯤ ꯂꯩꯌꯦꯕꯀꯣ꯫ ꯄꯨꯈ꯭ꯔꯤꯁꯤꯗ ꯃꯃꯥ, ꯃꯃꯥ, ꯍꯥꯏ ꯇꯧꯔꯣ꯫ ꯁꯤꯗꯅ ꯑꯩꯈꯣꯏ ꯑꯇꯣꯝꯕ꯫ ꯑꯩꯈꯣꯏ ꯑꯇꯣꯝꯕ ꯂꯩꯔꯦ꯫ ꯃꯤꯁꯤꯡꯅ ꯁꯨꯃꯥꯏ ꯁꯨꯃꯥꯏ ꯇꯧꯅꯕꯁꯦ꯫ ꯑꯗꯣ ꯃꯌꯥꯝ, ꯁ꯭ꯋꯥꯏꯁꯤꯗ ꯑꯩꯒꯤ ꯚꯤꯗꯤꯑꯣꯁꯤ ꯂꯣꯏꯁꯤꯟꯖꯔꯒꯦ꯫ ꯚꯤꯗꯤꯑꯣꯁꯦ ꯃꯈꯥ ꯇꯥꯅ ꯅꯝꯕ ꯉꯝꯖꯍꯧꯗ꯭ꯔꯦꯕꯀꯣ꯫ ꯑꯩꯈꯣꯏ ꯌꯨꯝꯗꯒꯤ ꯑꯃꯨꯛꯀ ꯏꯆꯟꯅꯨꯄꯤꯒꯤꯗ ꯍꯜꯂꯛꯑꯒ ꯑꯃꯨꯛ ꯌꯨꯝꯗ ꯍꯜꯂꯛꯄꯅꯤꯅꯅꯦꯀꯣ, ꯌꯥꯝ ꯀꯨꯏꯈ꯭ꯔꯦ꯫ ꯑꯗꯣ ꯃꯌꯥꯝ, ꯁ꯭ꯋꯥꯏꯁꯤꯗ ꯑꯩꯒꯤ ꯚꯤꯗꯤꯑꯣꯁꯤ ꯂꯣꯏꯁꯤꯟꯖꯔꯒꯦ꯫ ꯑꯗꯨꯗꯤ ꯕꯥꯏ ꯕꯥꯏ꯫